ꯁꯤꯗꯅ ꯑꯩꯈꯣꯏꯒꯤ ꯀꯩꯅꯣ ꯂꯩꯔꯦ, ꯕꯥꯔꯣꯃꯣꯟꯖꯥ ꯇꯥꯏꯞꯇ ꯁꯦꯝꯃꯦ꯫ ꯇꯟ, ꯀꯃꯥꯏ ꯇꯟ꯫ ꯁꯛꯁꯤ ꯌꯦꯡꯒꯦꯅꯦ ꯑꯝꯇ, ꯈꯔ ꯐꯖꯕ ꯁꯛꯁꯦ꯫ ꯒꯦꯠ ꯂꯣꯜꯂꯝꯃꯦ꯫ Don't worry. चलो, चलो, चलो। चोर करते, जल्दी चोरी करते, चलो। ꯍꯥꯏ ꯃꯌꯥꯝ, ꯑꯩ ꯑꯃꯨꯛ ꯚꯤꯗꯤꯑꯣ ꯑꯅꯧꯕ ꯑꯃ ꯄꯨꯔꯒ ꯂꯥꯛꯆꯔꯦ꯫ ꯑꯗꯣ ꯉꯁꯤꯁꯦ ꯕꯤꯁꯀꯔꯃ ꯄꯨꯖꯥꯅꯦꯕꯀꯣ, ꯑꯗꯨꯒꯤ ꯑꯩꯅ ꯉꯔꯥꯡ ꯂꯩꯖꯕ ꯍꯩꯔꯨꯛꯇꯣ ꯈꯔꯗ ꯁꯨꯝ ꯀꯠꯂꯦꯕꯀꯣ, ꯑꯗꯨꯒ ꯃꯤꯔꯥꯃꯦꯁ ꯑꯣꯏꯅ ꯆꯥꯔꯅꯤ ꯉꯁꯤꯁꯦꯀꯣ꯫ ꯃꯃꯥꯅ ꯀꯠꯂꯝꯃꯦ, ꯑꯗꯨꯒꯤ ꯃꯈꯥ ꯇꯥꯕꯁꯨ ꯌꯦꯡꯃꯤꯟꯅꯔꯁꯤ ꯃꯌꯥꯝ꯫ ꯑꯗꯨꯒꯤ ꯃꯇꯨꯡꯗ ꯃꯌꯥꯝ ꯂꯥꯏ ꯍꯩꯔꯨꯛꯁꯨ ꯀꯠꯂ ꯂꯣꯏꯔꯦ꯫ ꯑꯗꯨꯗꯒꯤ ꯆꯥꯛ ꯏꯟꯖꯥꯡ ꯊꯣꯡꯕꯒ ꯂꯣꯏꯔꯦ꯫ ꯃꯃꯥꯁꯨ ꯃꯥꯔꯀꯦꯠ ꯁꯨꯝ ꯊꯣꯛꯈꯤꯕꯀꯣ, ꯑꯗꯣ ꯃꯃꯥ ꯂꯥꯛꯄ ꯉꯥꯏꯕ ꯂꯥꯛꯑꯒ ꯂꯨꯕꯥꯞ ꯃꯦꯠꯄ ꯆꯥꯗꯕꯤ ꯇꯧꯔꯤ ꯃꯌꯥꯝ ꯉꯁꯤ ꯁꯨꯝ꯫ ꯃꯁꯦ ꯕꯤꯁ꯭ꯋꯀꯔꯃ ꯅꯨꯃꯤꯠꯇꯅꯦ ꯂꯨꯕꯥꯞ ꯆꯥꯕꯁꯦ ꯅꯤꯡꯕ ꯊꯨꯡꯉꯦ꯫ ꯑꯗꯨꯅ ꯃꯌꯥꯝꯁꯨ ꯍꯥꯏ ꯇꯧꯔꯣ, ꯍꯥꯏ ꯇꯧꯔꯣ꯫ ꯀꯩ ꯆꯥꯏꯅꯣ ꯅꯪꯒꯤꯁꯦ? ꯀꯩꯅꯣ ꯃꯤꯁꯅꯥ ꯆꯥꯏꯁꯦ? ꯅꯤꯡꯕ ꯊꯨꯡꯉꯦ ꯑꯩ꯫ ꯃꯤꯁꯅꯥ ꯀꯩꯅꯣ ꯆꯥꯏꯗꯣ? ꯑꯗꯨꯝ ꯁꯤꯌꯥꯔ ꯇꯧꯅꯈꯤꯗꯅ꯫ ꯑꯩꯅ ꯁꯣꯏꯅ ꯃꯌꯥꯝ ꯇꯝꯍꯧꯔꯣ꯫ ꯁꯦ, ꯃꯍꯤ ꯊꯣꯛꯇꯕꯩꯔꯁꯨꯅꯦ, ꯊꯣꯛꯇꯕ ꯃꯍꯤ ꯍꯥꯎꯇꯕꯩꯔꯁꯨ ꯍꯥꯎꯇꯕ꯫ ꯂꯨꯕꯥꯞ ꯆꯥꯗ꯭ꯔꯥ? ꯂꯥꯎ꯫ ꯆꯥꯗꯦ꯫ ꯅꯅꯥ ꯑꯃꯁꯤ ꯄꯤꯖꯧ, ꯅꯣꯡꯃ ꯃꯣꯏꯗꯣ꯫ ꯅꯅꯥꯎ ꯆꯥꯔꯣ꯫ ꯅꯅꯥꯎ ꯃꯆꯥ ꯂꯨꯕꯥꯞ ꯆꯥꯗ꯭ꯔꯣ? ꯂꯥꯎ, ꯆꯥ ꯂꯥꯎ꯫ ꯑꯁ, ꯈꯨꯍꯥꯎꯁꯤꯗꯤ ꯂꯩꯇꯦꯗ꯫ ꯊꯨꯝꯃꯤ ꯂꯨꯕꯥꯞꯁꯦ ꯍꯥꯎꯋꯦ꯫ ꯍꯣꯔꯦꯟ ꯅꯨꯡꯊꯤꯟ ꯆꯠꯅꯕ꯫ ꯑꯣ꯫ ꯍꯥꯎꯋꯦ꯫ ꯏꯟꯖꯥꯡꯒ ꯊꯣꯡꯗꯅ ꯃꯣꯕꯥꯞ ꯆꯥ ꯂꯩꯔꯦ꯫ ꯆꯥꯛ ꯆꯥꯗ꯭ꯔꯤꯉꯩꯒꯤ ꯅꯣꯕꯥꯞ ꯆꯥꯔꯤꯃꯤ꯫ ꯆꯥꯛ ꯊꯨꯝꯃꯤꯀꯣ? ꯊꯜꯂꯦ꯫ ꯑꯩ ꯈꯦꯆꯤ ꯆꯥꯔꯛꯏꯗꯨꯗꯤ꯫ ꯅꯣꯕꯥꯞꯇꯅꯦ ꯚꯤꯇꯥꯃꯤꯟ ꯑꯩꯈꯣꯏ ꯁ꯭ꯋꯥꯏ, ꯁ꯭ꯋꯥꯏ, ꯁ꯭ꯋꯥꯏ ꯆꯨꯞꯄꯤꯕꯗꯨ꯫ ꯃꯣꯏ ꯈꯦꯆꯤꯗꯣ ꯄꯦꯠꯄꯅ꯫ ꯃꯌꯥꯝ ꯑꯩꯈꯣꯏ ꯇꯨꯃꯤꯟ ꯂꯩꯖꯔꯒꯦ꯫ ꯏꯃꯥ ꯏꯕꯥꯅꯤꯁꯤꯅ ꯑꯣꯏꯅ ꯉꯥꯡꯍꯜꯂꯝꯖꯔꯒꯦ꯫ ꯅꯣꯕꯥꯞꯀꯤ ꯑꯦꯗꯚꯔꯇꯥꯏꯁ ꯇꯧꯖꯔꯤ꯫ ꯍꯅꯨꯕꯤ ꯑꯅꯤꯁꯤ ꯑꯣꯏꯅ ꯉꯥꯡꯍꯜꯂꯣ꯫ ꯈ꯭ꯋꯥꯏꯗꯩ ꯉꯥꯡ ꯐꯕ ꯑꯃꯁꯨ ꯌꯥꯎꯔꯤ ꯁꯤꯗ꯫ ꯄꯥꯝꯕꯤ ꯃꯔꯤꯅꯤ ꯄꯥꯜꯂꯤꯁꯦ꯫ ꯑꯍꯥꯎꯕ ꯉꯥꯛꯇꯅꯤ꯫ ꯑꯅꯤ ꯑꯃꯗꯤ ꯄꯨꯝꯃꯝꯃꯦ꯫ I am sorry. ꯑꯃꯇꯪ ꯍꯦꯛꯎ ꯅꯃꯥ, ꯑꯩ ꯄꯦꯟꯗꯦꯅꯦ꯫ ꯑꯃ꯫ ꯁꯤ ꯂꯩ ꯑꯅꯤꯁꯦ ꯀꯩꯗꯧꯔꯒ? ꯁꯤ ꯄꯨꯝꯃꯦ꯫ ꯑꯅꯤꯃꯛ ꯀꯩꯒꯤ ꯄꯨꯝꯃꯤꯕ? ꯀꯅꯥ ꯈꯪꯉꯤ? ꯄꯨꯝꯃꯣꯏꯌꯦ꯫ ꯁꯤ ꯀꯩꯁꯨꯝ ꯇꯧꯗꯦ ꯑꯗꯨꯒ꯫ ꯑꯗꯨꯒꯤ ꯃꯇꯨꯡꯗ ꯃꯌꯥꯝ ꯅꯨꯡꯊꯤꯟ ꯋꯥꯏꯔꯝꯒꯤꯗꯨꯒꯀꯣ ꯏꯃꯥꯟꯅꯕꯤꯒꯤ ꯃꯌꯨꯝꯗ ꯆꯠꯂꯨꯔꯦꯕꯀꯣ꯫ ꯆꯠꯂꯤꯅꯦꯕ꯫ ꯌꯨꯝꯗ ꯐꯝꯃ ꯐꯝꯃ ꯁꯨꯝ ꯋꯦꯗꯔꯒꯁꯦ ꯈꯔ ꯅꯣꯡꯒ ꯆꯨꯔꯤ ꯆꯨꯔꯤꯒ ꯇꯧꯕꯅꯦ, ꯌꯨꯝꯗ ꯐꯝꯖꯜꯂꯒ ꯁꯨꯝ ꯍꯤꯞꯆꯠꯅ ꯂꯩꯅꯀꯣ꯫ ꯇꯟꯃꯟꯒꯦꯅ ꯑꯗꯨꯒꯤ ꯏꯃꯥꯟꯅꯕꯤꯗꯨ ꯃꯌꯨꯝꯗ ꯆꯠꯂꯦ꯫ ꯑꯗꯨ ꯃꯌꯥꯝ ꯃꯈꯥ ꯇꯥꯅ ꯁꯨꯝ ꯌꯦꯡꯃꯤꯟꯅꯔꯁꯤ꯫ Don't worry. Okay. चलो, चलो, चलो। चोरी करते, जल्दी चोरी करते, चलो। ꯏꯃꯥꯟꯅꯕꯤꯒꯤ ꯌꯨꯝꯗ ꯌꯧꯔꯦ꯫ ꯇꯤꯡꯉꯟꯇ ꯀꯦꯁꯜꯂ ꯂꯥꯛꯑꯦ꯫ ꯅꯠꯇꯦꯗ, ꯂꯤꯞꯁꯇꯤꯛꯁꯦ ꯍꯦꯛꯇ ꯑꯣꯟꯊꯣꯔꯛꯏꯅꯦ꯫ ꯑꯃꯗꯣ ꯀꯩꯅꯣ ꯃꯥꯟꯁꯤꯜꯂꯦ, ꯉꯥꯡꯃꯟꯈꯤꯅꯦ꯫ ꯀꯩ ꯆꯥꯏꯅꯣ, ꯃꯤꯁꯅ? ꯇꯨꯝꯃꯤꯔꯣ? ꯆꯦ, ꯍꯥꯏ ꯇꯧꯔꯁꯦ ꯑꯝꯇ꯫ ꯃꯁꯛ꯫ ꯍꯥꯏ ꯇꯧ, ꯍꯥꯏ ꯇꯧ꯫ ꯀꯅꯥꯅꯣ ꯁꯦ? ꯃꯤꯁꯅ꯫ ꯑꯗꯣ ꯃꯌꯥꯝ ꯑꯩꯈꯣꯏ ꯍꯧꯖꯤꯛ ꯏꯃꯥꯟꯅꯕꯤꯁꯤꯅ ꯇꯃꯥꯏ ꯇꯟ ꯍꯧꯁꯦ ꯍꯥꯏꯅꯀꯣ, ꯃꯥ ꯆꯦꯡ ꯇꯤꯡ ꯂꯩꯔꯝꯃꯦꯕꯀꯣ꯫ ꯑꯗꯨꯒꯤ ꯍꯧꯗꯒꯤ ꯀꯟꯅ ꯂꯥꯡꯉꯦ꯫ ꯑꯗꯨ ꯃꯈꯥ ꯇꯥꯅ ꯁꯨꯝ ꯌꯦꯡꯃꯤꯟꯅꯁꯤꯀꯣ ꯃꯌꯥꯝ꯫ ꯑꯃꯨꯛꯇ ꯃꯥꯏ ꯍꯥꯞꯆꯤꯜꯂꯒꯦꯀꯣ꯫ ꯌꯦꯡꯉꯨ, ꯄꯣꯠꯇꯣ ꯌꯥꯝꯅꯅꯦ, ꯌꯥꯝꯕ꯭ꯔꯥ ꯌꯦꯡꯉꯨ, ꯌꯥꯝꯕꯗꯨꯗꯤ ꯇꯛꯄꯗꯣ꯫ ꯌꯥꯝꯗꯤ ꯌꯥꯝꯃꯦ꯫ ꯑꯣꯏꯌꯦꯕ꯫ ꯌꯥꯝꯕ꯭ꯔꯥ? ꯁꯤ ꯇꯞꯅ ꯇꯛꯑꯁꯤ꯫ ꯈꯔ ꯌꯥꯝꯅ꯫ ꯀꯩ ꯊꯨꯝꯒ ꯍꯥꯞꯇꯣꯏꯔꯣ ꯁꯤꯁꯦ? ꯊꯨꯝ ꯀꯣꯟꯅ ꯍꯥꯞꯄꯅꯤ ꯂꯥꯁꯇ꯫ ꯃꯃꯥ ꯐꯅꯦꯛ ꯁꯦꯠꯀꯦ꯫ ꯂꯥ꯫ ꯑꯗꯨ ꯂꯥꯎꯅꯦ꯫ ꯃꯊꯨꯟ ꯇꯩꯊꯣꯛꯄ꯭ꯔꯥ? ꯆꯤꯡꯉꯝꯃꯣꯏ ꯏꯕꯦꯝꯃ꯫ ꯁꯤꯁꯦ ꯏꯕꯦꯝꯃ, ꯑꯩ ꯆꯤꯡꯕꯗꯤ ꯂꯣꯏꯔꯦ꯫ ꯊꯥ ꯊꯝꯕ꯭ꯔꯅꯦ? ꯑꯣꯟ ꯂꯩꯔꯝꯒꯅꯤ ꯑꯗꯨꯒꯤ꯫ ꯑꯩꯁꯨ ꯀꯤꯔꯤꯅꯦ꯫ ꯀꯗꯣꯝꯗ ꯑꯣꯟ ꯇꯧꯒꯦ ꯁꯦ? ꯁꯤꯗ? ꯁꯤ ꯂꯩꯔꯦꯅ ꯑꯣꯐ꯫ ꯅꯪꯉꯣꯟꯗ ꯑꯣꯐꯇꯨꯕꯨ ꯀꯥꯏ ꯆꯠꯈ꯭ꯔꯦ? ꯁꯤꯅꯤ ꯑꯣꯐ ꯈꯪꯕ? ꯁꯤ 1, ꯄꯥꯋꯔ 2, 3 ꯈꯪꯕ? ꯑꯣꯐꯅꯤ ꯍꯧꯖꯤꯛ꯫ ꯀꯩꯒꯤ? ꯏꯁꯤꯡ ꯈꯔ ꯍꯥꯞꯁꯤꯔꯥ? ꯏꯁꯤꯡ, ꯑꯗꯨ ꯃꯅꯝ ꯑꯃ ꯅꯝꯃꯛꯑꯦꯅ ꯈꯜꯂꯤꯉꯩ ꯑꯩꯁꯨ꯫ ꯑꯩꯁꯨ ꯍꯥꯏꯍꯧꯗ꯭ꯔꯦ ꯇꯧꯔꯦ꯫ ꯁꯤꯅꯤ꯫ ꯅꯪ ꯁꯤꯗ ꯑꯗꯨꯝ ꯇꯧꯕ꯭ꯔꯥ? ꯍꯥꯏ ꯇꯧ꯫ ꯍꯥꯏ ꯇꯧꯔꯣ, ꯍꯥꯏ ꯇꯧꯔꯣ꯫ ꯍꯥꯏ ꯇꯧ, ꯑꯝꯇ ꯇꯧꯕ ꯐꯪꯉꯣ꯫ ꯁꯦ, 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 ꯆꯤꯆꯦ, ꯆꯤꯆꯦ, ꯒ꯭ꯔꯥꯏꯟ ꯇꯛꯀꯦꯁꯦ꯫ ꯑꯝꯇ ꯄꯣꯠ ꯆꯩ ꯇꯛꯀꯦ, ꯆꯦꯡ ꯇꯛꯈꯥꯏꯒꯦ ꯑꯝꯇ꯫ ꯈꯤꯇꯪ ꯁꯣꯛꯈ꯭ꯔꯣ꯫ ꯌꯨꯕꯤ ꯑꯇꯛꯄꯕꯨ ꯃꯥꯜꯂꯦ꯫ ꯁꯤ ꯑꯣꯟ ꯇꯧꯗ꯭ꯔꯦꯅ꯫ ꯀꯩꯅꯣ ꯃꯥꯟꯗ꯭ꯔꯥ? ꯑꯩꯈꯣꯏ ꯀ꯭ꯔꯤꯝ ꯀꯩꯀꯥ ꯃꯥꯟꯗ꯭ꯔꯥ? ꯁꯤꯒ ꯑꯗꯨꯝ ꯍꯩꯗꯣꯛꯑꯁꯤꯔꯣ, ꯇꯦꯡꯗꯣꯛꯑꯒ? ꯁꯤ ꯑꯗꯨꯝ ꯍꯩꯗꯣꯛꯑꯣ, ꯇꯦꯡꯗꯣꯛꯑꯒ꯫ ꯃꯍꯤ ꯀꯩꯅꯣ ꯇꯧꯔꯒꯅꯦ ꯁꯤ꯫ ꯁꯤ ꯑꯃꯨꯛ ꯍꯥꯞꯆꯤꯟꯁꯦ꯫ ꯃꯍꯤ ꯀꯩꯅꯣ ꯇꯧꯔꯒ꯫ ꯄꯨꯔꯥ ꯅꯩꯈꯥꯏꯔꯣ꯫ ꯇꯃꯥꯏꯇꯟ ꯍꯧꯒꯗꯧꯔꯤꯕ ꯃꯤ꯫ ꯇꯃꯥꯏꯇꯟ ꯉꯥꯛꯇ ꯃꯥꯟꯕꯤ ꯉꯥꯛꯇꯅꯤ꯫ ꯇꯃꯥꯏꯇꯟ ꯃꯥꯟꯕꯤ ꯉꯥꯛꯇꯅꯤ ꯃꯌꯥꯝ꯫ ꯇꯃꯥꯏꯇꯟ ꯆꯥꯛꯀꯧꯗꯧꯔꯤ꯫ ꯅꯈꯣꯏꯁꯦ ꯑꯣꯠꯄ ꯅꯨꯡꯉꯥꯏꯅ ꯉꯥꯛꯇ ꯇꯦꯡꯗꯣꯔꯛꯑꯣ ꯑꯗꯨꯗꯣ꯫ ꯑꯩ ꯑꯣꯠꯂꯛꯀꯦ꯫ ꯀꯩ ꯇꯦꯡꯗꯣꯏꯒꯦ? ꯁꯤ ꯇꯦꯡꯍꯧꯔꯦ, ꯃꯄꯥꯟ ꯇꯣꯠꯂꯤꯅꯦ꯫ ꯁꯤꯅ ꯀꯣꯊꯒꯦ꯫ ꯃꯌꯥꯝ ꯇꯣꯠꯂꯤ ꯄꯣꯠꯇꯣ꯫ ꯁꯤ ꯍꯥꯞꯆꯤꯜꯂꯣ, ꯁꯤ ꯍꯥꯞꯆꯤꯜꯂꯣ꯫ ꯄꯣꯠꯁꯦ ꯅꯪꯉꯁꯨꯅꯦ꯫ ꯀ꯭ꯔꯤꯁꯅꯥ꯫ ꯊꯨꯝ ꯍꯥꯞꯇꯣꯏꯅꯦ, ꯊꯨꯝ꯫ ꯅꯠꯇꯦ꯫ ꯀꯥ ꯃꯣꯅꯤꯒ ꯇꯥꯅꯤ꯫ ꯀꯩꯅꯣ ꯀꯀꯥ ꯀꯧꯏꯅꯣ? ꯀꯔꯤ? ꯑꯩꯈꯣꯏ ꯕꯥꯅ ꯀꯩ ꯀꯧꯕ꯭ꯔꯥ? ꯃꯥꯃꯣ ꯀꯧꯏ꯫ ꯑꯃꯨꯛꯁꯨ ꯀꯀꯥ ꯀꯀꯥ ꯍꯥꯏꯅꯤ꯫ ꯍꯥꯟꯅ ꯀꯧꯔꯝꯃꯤ ꯀꯀꯥ ꯍꯥꯏꯅ ꯈꯪꯕ꯭ꯔꯥ? ꯀ꯭ꯔꯤꯁꯅꯥꯅ ꯃꯥꯃꯣ ꯀꯧꯏ ꯍꯥꯏꯅꯤ꯫ ꯑꯗꯩ ꯅꯣꯏ ꯃꯥ ꯇꯝꯃꯦ ꯈꯪꯕ꯭ꯔꯥ? ꯃꯃꯥꯅꯁꯨ ꯃꯥꯃꯣ ꯀꯧ, ꯃꯆꯥꯅꯁꯨ ꯃꯥꯃꯣ ꯀꯧ꯫ ꯌꯥꯔꯅꯤ, ꯁꯤꯗ ꯍꯥꯞꯆꯤꯜꯂꯨ꯫ ꯑꯗꯨꯗꯤ ꯌꯥꯔꯅꯤ, ꯑꯇꯥꯒꯤ ꯌꯥꯔꯅꯤ꯫ ꯐ꯭ꯂꯦꯕꯔ꯫ ꯍꯣꯏ, ꯍꯣꯏ꯫ ꯁꯣꯝꯗ ꯑꯩꯅ ꯇꯧꯔꯤ ꯀꯟꯅ꯫ ꯋꯦꯇꯔꯁ꯫ ꯀꯅꯥꯅ ꯁꯨꯃꯥꯡ ꯁꯤꯠꯂꯤꯁꯦ? ꯀꯅꯥꯅ ꯁꯨꯃꯥꯡ ꯁꯤꯠꯂꯤꯁꯤꯕꯣ? ꯀꯩꯅꯣ ꯁꯤꯕꯣ? ꯍꯧꯗꯕꯗꯤ ꯁꯤꯗꯗꯤ꯫ ꯃꯩꯁꯦ ꯀꯥꯏ ꯇꯞꯄꯜꯂꯤ? ꯑꯣꯏꯔꯣꯝꯗ꯫ ꯅꯪ ꯈꯥꯕꯩꯗꯣ ꯍꯥꯞꯄ ꯅꯨꯡꯉꯥꯏꯒꯗ꯭ꯔꯣ? ꯑꯩ ꯈꯥꯕꯩ ꯑꯃ ꯄꯤꯔꯛꯎꯔꯥ ꯑꯇꯣꯞꯄ? ꯑꯗꯨ ꯑꯍꯥꯟꯕꯩꯗꯣ ꯍꯥꯞꯄꯣ꯫ ꯇꯟꯅꯤ, ꯇꯟ꯫ ꯇꯟ꯫ ꯃꯃꯥꯗꯣ ꯊꯨꯔꯦ, ꯆꯤꯆꯦ ꯑꯗꯨ ꯊꯨꯔꯦ꯫ ꯀꯩꯗ ꯄꯨꯔꯛꯏꯅꯣ ꯅꯪꯅ? ꯑꯗꯨ ꯇꯨꯝꯃꯝꯗꯥꯏꯗ꯫ ꯀꯔꯤ? ꯃꯃꯥ ꯀꯔꯤ? ꯑꯗꯨ ꯗꯥꯗꯤꯒ꯫ ꯍꯥ? ꯃꯃꯥ ꯑꯗꯨ ꯀꯨꯏꯁꯦ꯫ ꯍꯥꯏ ꯇꯧꯔꯣ, ꯍꯥꯏ ꯇꯧꯔꯣ꯫ ꯍꯥꯏ ꯇꯧꯔꯣ꯫ ꯍꯥꯏ꯫ ꯍꯥꯏ, ꯃꯤꯁ, ꯃꯤꯁ, ꯑꯝꯇ ꯍꯥꯏ ꯇꯧꯔꯣ꯫ ꯀꯩꯅꯣ ꯅꯪ ꯉꯥꯡꯉꯤꯁꯤꯕꯣ? ꯀꯔꯤ? ꯃꯅꯤꯄꯨꯔꯗꯣ, ꯃꯅꯤꯄꯨꯔꯗꯣ ꯑꯩꯈꯣꯏ ꯀꯣꯀꯣꯅꯥꯗ ꯂꯩꯗꯅ, ꯌꯦꯟ ꯃꯀꯨ ꯊꯤ ꯊꯤꯔꯦ ꯑꯩꯈꯣꯏ꯫ ꯈꯪꯗ꯭ꯔꯦ, ꯈꯪꯗ꯭ꯔꯦ, ꯑꯩꯈꯣꯏ꯫ ꯃꯣꯃꯣꯇꯥ, ꯅꯪ ꯀꯦꯃꯦꯔꯥ ꯈꯨꯐꯖ ꯑꯃ꯫ ꯑꯩ ꯁꯦ ꯂꯧꯕ ꯚꯤꯗꯤꯑꯣ ꯊꯥꯔꯛꯑꯣ ꯑꯗꯨꯒ꯫ ꯅꯪ ꯁꯣꯔꯠꯀꯤ ꯃꯑꯣꯡꯗ ꯂꯧꯔꯤꯔꯣ? ꯑꯩ ꯁꯣꯔꯠꯀꯤ ꯃꯑꯣꯡꯗ ꯂꯧꯔꯤꯕ ꯑꯩ꯫ ꯕ꯭ꯂꯣꯛ ꯊꯥꯡꯒꯠꯂꯣꯏꯗ꯭ꯔꯣ? ꯕ꯭ꯂꯣꯛ ꯊꯥꯡꯒꯠꯂꯣꯏ꯫ ꯁꯣꯔꯠ꯫ ꯁꯣꯔ ꯑꯃ ꯊꯥꯡꯒꯠꯂꯤꯅ꯫ ꯑꯗꯣ ꯑꯩꯅꯅꯦ, ꯀꯩꯅꯣꯒꯤ ꯁꯪꯒꯣꯝꯗꯤ? ꯇꯥꯔꯗꯤ ꯕ꯭ꯂꯣꯛꯁꯦ꯫ ꯁꯪꯒꯣꯝ ꯍꯥꯞꯇꯣꯔꯕꯣ ꯍꯧꯖꯤꯛꯇꯤ? ꯁꯤꯗꯅ ꯑꯩꯈꯣꯏꯒꯤ ꯀꯩꯅꯣ ꯂꯩꯔꯦ, ꯕꯥꯔꯣꯃꯣꯟꯖꯥ ꯇꯥꯏꯞꯇ ꯁꯦꯝꯃꯦ꯫ ꯇꯟ, ꯀꯃꯥꯏ ꯇꯟ ꯁꯤꯗ ꯍꯧꯕ ꯂꯣꯏꯔꯦ꯫ ꯋꯦꯗꯔꯁꯤꯒ ꯍꯥꯎꯗ꯭ꯔꯣꯕꯅꯤ ꯉꯁꯤ꯫ ꯑꯗꯨꯒ ꯑꯂꯣꯏꯕꯒꯤ ꯇꯟꯁꯤꯅ ꯑꯩꯅ ꯑꯣꯏꯅ ꯍꯧꯔꯦꯕꯀꯣ꯫ ꯑꯗꯨꯗꯤ ꯃꯌꯥꯝ ꯑꯩꯁꯦ ꯍꯩꯕꯅꯤ ꯌꯦꯡꯉꯨꯀꯣ, ꯌꯥꯝ ꯍꯩꯕꯅꯤ꯫ ꯀꯣꯏꯗꯣꯏꯅꯤ ꯁꯤꯁꯦ꯫ ꯀꯩꯅꯣ ꯁꯤ ꯍꯣꯔꯦ ꯍꯥꯏꯕ ꯁꯤꯁꯦ꯫ ꯁꯤ ꯍꯣꯕꯁꯤꯅꯦ ꯈ꯭ꯋꯥꯏ ꯇꯜꯂꯤꯁꯦ꯫ ꯉꯥꯏꯈꯣꯅꯦ꯫ ꯅꯪ ꯁꯔꯨꯛꯁꯦ ꯑꯍꯣꯕ꯫ ꯌꯥꯔꯦ, ꯌꯥꯔꯦ, ꯌꯥꯔꯦ꯫ ꯍꯣꯗ꯭ꯔꯕ? ꯃꯦꯟꯈꯔꯦ꯫ ꯑꯗꯨꯃꯥꯏꯅ ꯁꯝꯗꯥ ꯇꯥꯔꯛꯇꯣꯔꯦ꯫ ꯑꯩꯌꯥ꯫ ꯉꯥꯏꯈꯣ, ꯑꯩꯕꯨ ꯆꯥ ꯊꯛꯇꯕꯅꯤ꯫ ꯊꯛꯑꯣ, ꯃꯁꯤꯇꯪ꯫ ꯀꯃꯥꯏ ꯆꯥꯗꯣꯏꯅꯣ? ꯃꯣꯔꯣꯛ ꯁꯥꯕꯩ ꯆꯥꯗꯤ ꯃꯈꯥꯗ ꯑꯊꯨꯝꯕ ꯈꯔ ꯇꯪ ꯇꯥꯕ꯫ ꯑꯗꯨꯁꯨ ꯂꯥꯁꯇ ꯃꯊꯪꯗ ꯀꯅꯥꯒꯤꯗꯅꯣ ꯍꯩꯖꯤꯜꯂꯒꯗꯤ ꯅꯠꯇꯅ꯫ ꯊꯛꯎ ꯑꯗꯨꯝ, ꯀꯩꯝ ꯅꯠꯇꯦ꯫ ꯑꯩꯁꯨ ꯑꯗꯨꯝ ꯊꯛꯆꯒꯦ, ꯏꯕꯦꯝꯃ꯫ ꯂꯣꯏꯔꯦ ꯍꯧꯖꯤꯛꯁꯦ꯫ ꯁꯦ, ꯑꯩꯒꯤ ꯆꯥꯁꯦ꯫ ꯒ꯭ꯂꯥꯁ ꯑꯆꯧꯕꯗ꯫ ꯃꯌꯥꯝꯁꯦ, ꯑꯩꯉꯣꯟꯗ ꯈꯜꯂꯣ꯫ ꯃꯌꯥꯝꯁꯦ ꯑꯩ ꯆꯥ ꯊꯛꯆꯔꯤ ꯃꯌꯥꯝ꯫ ꯍꯥꯎꯕ꯭ꯔꯅꯦ? ꯍꯥꯎꯏ, ꯍꯥꯎꯏ꯫ ꯑꯗꯨꯝ ꯃꯌꯥꯝ ꯍꯧꯖꯤꯛ ꯍꯜꯂꯅꯤ, ꯃꯝꯃꯦ꯫ ꯍꯌꯦꯡ ꯑꯃꯨꯛ ꯂꯥꯛꯀꯦ꯫ ꯕꯥꯏ ꯕꯥꯏ꯫ ꯃꯝꯃꯦ꯫ ꯀꯩꯅꯣ? ꯏꯃꯥ, ꯃꯝꯃꯦ꯫ ꯀꯤꯖꯩꯌꯦ, ꯇꯤꯌꯥ꯫ ꯑꯆꯥꯄꯣꯠ ꯂꯩꯒꯦ ꯅꯪꯀꯣ꯫ আমি চাপত নিতাম, চাপত, চাপত। বিস্কুট আছে। কিতা কিতা আছে এখানো? কেউ নাই তো দোকানো। আমি আছি তো, আমি মালিক। অবশ্য তুমি এটা মালিক আছে দোকানে। দেও আমারে। কিতা দিতা? চিৰা দেও, চিৰা। চিৰা নাই।